ꯍꯦꯜꯂꯣ ꯃꯌꯥꯝ, ꯃꯌꯥꯝ ꯄꯨꯝꯅꯃꯛꯄꯨ ꯀꯁꯥꯔ ꯅꯤꯉꯣꯜ ꯆꯦꯅꯦꯜꯗ ꯑꯃꯨꯛꯀꯁꯨ ꯍꯟꯅ ꯇꯔꯥꯝꯅ ꯑꯣꯛꯆꯔꯤ꯫ ꯃꯌꯥꯝ, ꯑꯩ ꯉꯁꯤꯁꯨ ꯑꯗꯨꯝ ꯚꯤꯗꯤꯑꯣ ꯃꯆꯥ ꯑꯃ ꯍꯥꯞꯆꯔꯛꯀꯦ꯫ ꯃꯌꯥꯝ ꯑꯗꯨꯝ ꯌꯦꯡꯕꯤꯌꯨ ꯚꯤꯗꯤꯑꯣꯗ, ꯅꯨꯡꯉꯥꯏ ꯅꯨꯡꯉꯥꯏꯇꯦ ꯃꯌꯥꯝ ꯑꯗꯨꯝ ꯀꯃꯦꯟ ꯕꯣꯛꯁꯇ ꯇꯥꯛꯄꯤꯔꯝꯃꯣ꯫ ꯑꯗꯨꯗꯤ ꯃꯌꯥꯝ ꯑꯩꯒꯤ ꯚꯤꯗꯤꯑꯣꯁꯤ ꯌꯦꯡꯃꯤꯟꯅꯔꯁꯤ꯫ ꯈꯨꯠꯁꯥꯡ ꯌꯦꯡꯉꯨ, ꯀꯥꯞ 1 ꯍꯦꯟꯅ ꯁꯥꯡꯉꯦ꯫ ꯀꯥꯞ 1, ꯀꯥꯞ 2, ꯀꯥꯞ 2 ꯁꯥꯡꯉꯦꯕ ꯖꯦꯅꯝꯁꯦ꯫ ꯁꯤ ꯂꯩꯔꯦꯅꯀꯣ, ꯑꯗꯒꯤ ꯁꯧꯒ꯭ꯔꯤ ꯈꯔ ꯄꯥꯜꯂꯦꯕꯀꯣ꯫ ꯁꯧꯒ꯭ꯔꯤꯗꯣ ꯍꯣꯔꯦꯟ ꯑꯃꯨꯛ ꯎꯍꯜꯂꯛꯀꯦ ꯃꯌꯥꯝꯗ꯫ ꯁꯧꯒ꯭ꯔꯤ ꯈꯔ ꯄꯥꯟꯕꯗꯣ ꯁꯧꯒ꯭ꯔꯤꯗꯨꯁꯨ ꯍꯦꯛꯂꯛꯑꯦ꯫ ꯑꯗꯩ ꯁꯤꯗꯅ ꯆꯦꯡꯀꯨꯞ ꯄꯥꯜꯂꯝꯕꯗꯣ, ꯑꯩꯅ ꯑꯋꯥ ꯐꯗꯤꯒꯣꯝ, ꯅꯠꯇꯦ, ꯑꯩꯅ ꯐꯗꯤꯒꯣꯝ ꯊꯥꯕ ꯃꯐꯝꯗ ꯆꯦꯡꯀꯨꯞ ꯍꯧꯔꯦ ꯍꯥꯏꯅ ꯍꯥꯏꯕꯗꯣ, ꯑꯗꯨꯒꯤ ꯆꯦꯡꯀꯨꯞꯇꯨꯅꯦꯕ ꯁꯤꯒꯤꯁꯦ꯫ ꯑꯗꯩ ꯑꯁꯤꯅ ꯌꯦꯡꯉꯣ, ꯑꯁꯤꯁꯦ ꯍꯥꯟꯅ ꯑꯩꯈꯣꯏ ꯍꯥꯟꯅ ꯑꯉꯥꯡ ꯑꯣꯏꯔꯤꯉꯩꯗ ꯌꯥꯝ ꯁꯥꯟꯅꯔꯝꯕ ꯄꯣꯠꯅꯦꯕꯀꯣ꯫ ꯆꯥꯅꯩ ꯍꯥꯏꯕꯗꯤ ꯈꯪꯗꯕꯗꯣ, ꯁꯤꯗ ꯂꯥꯛꯑꯕ ꯃꯇꯨꯡꯗꯗꯤ ꯃꯤ ꯄꯨꯝꯕ ꯆꯥꯅꯕꯗꯣ ꯑꯗꯨꯅꯦ ꯆꯥꯅꯩ ꯈꯪꯉꯦ꯫ ꯑꯗꯨꯅ ꯁꯤꯁꯦ ꯆꯥꯕ ꯍꯧꯔꯦ꯫ ꯌꯥꯝꯁꯨ ꯍꯥꯎꯔꯦ, ꯁꯣꯐ ꯁꯣꯐ ꯑꯣꯏꯌꯦꯕ, ꯌꯥꯝ ꯍꯥꯎꯔꯦꯕ ꯁꯤꯒꯤꯁꯦ ꯆꯥꯕꯗꯀꯣ꯫ ꯑꯗꯒꯤꯗꯤ ꯑꯁꯤꯅ ꯑꯉꯣꯝ ꯍꯩꯅꯥ, ꯁꯤ ꯑꯉꯣꯝ ꯍꯩꯅꯥ ꯎꯕ꯭ꯔꯥ? ꯑꯁꯤꯁꯦ ꯑꯃ ꯆꯝꯊꯣꯡ ꯇꯧꯔꯅꯤꯀꯣ, ꯑꯗꯒꯤ ꯉꯥ ꯑꯃ ꯊꯣꯡꯒꯅꯤ꯫ ꯁꯤꯗ ꯑꯩꯅ ꯑꯍꯥꯟꯕꯗ ꯑꯥꯂꯨꯁꯦ ꯍꯥꯟꯅ ꯐꯨꯠꯇꯣꯛꯑꯦꯕꯀꯣ꯫ ꯁꯦ, ꯑꯥꯂꯨꯁꯦ ꯍꯥꯟꯅ ꯐꯨꯠꯇꯣꯛꯑꯦ, ꯑꯗꯒꯤ ꯃꯥꯒꯤ ꯃꯍꯤꯗꯣ ꯂꯧꯊꯣꯛꯈꯤꯗꯣꯏꯅꯦꯕ꯫ ꯂꯩꯔꯦ ꯑꯩꯅ ꯐꯨꯠꯈꯤꯕ ꯑꯥꯂꯨꯗꯣ꯫ ꯍꯧꯖꯤꯛ ꯑꯁꯤꯒꯤꯁꯦ ꯃꯍꯤ ꯂꯧꯊꯣꯛꯈ꯭ꯔꯅꯤ꯫ ꯑꯗꯨꯒ ꯃꯍꯤ ꯂꯧꯊꯣꯛꯈ꯭ꯔꯦ, ꯑꯃꯨꯛꯀꯒ ꯑꯃꯨꯛ ꯏꯁꯤꯡꯅ ꯆꯥꯝꯃꯅꯤ꯫ ꯁꯨꯃꯥꯏꯅ ꯈꯔ ꯁꯦꯡꯅ ꯆꯥꯝꯕꯤꯔꯅꯤ꯫ ꯑꯗꯨꯗꯩ ꯑꯃꯨꯛ ꯑꯁꯤꯁꯦ ꯑꯃꯨꯛ ꯍꯩꯗꯣꯛꯈ꯭ꯔꯅꯤ, ꯏꯁꯤꯡꯁꯦ ꯑꯃꯨꯛ꯫ ꯑꯗꯨꯗꯒꯤ ꯑꯃꯨꯛ ꯏꯁꯤꯡ ꯈꯔ ꯍꯩꯔꯅꯤ꯫ ꯑꯁꯤ ꯍꯧꯖꯤꯛ ꯍꯩꯖꯥꯡ ꯊꯣꯡꯗꯣꯔꯕꯅꯦꯕꯀꯣ꯫ ꯁꯤ ꯃꯊꯛꯇ ꯇꯣꯃꯦꯇꯣ ꯁꯣꯏꯖꯤꯜꯂꯅꯤ꯫ ꯁꯤꯗ ꯂꯩꯔꯦ ꯖꯦꯅꯝꯗꯨꯁꯨ ꯑꯩꯅ ꯁꯣꯏꯅ ꯂꯣꯏꯔꯦ, ꯁꯤꯒꯁꯨ ꯁꯣꯏꯅ ꯂꯣꯏꯔꯦ꯫ ꯑꯁꯤꯁꯤꯡꯁꯦ ꯍꯧꯖꯤꯛ ꯊꯣꯡꯉꯅꯤ꯫ ꯕꯖꯥꯔꯗꯒꯤ ꯂꯩꯔꯛꯄ ꯄꯣꯠ ꯆꯩꯁꯤꯡꯅꯦꯕꯀꯣ꯫ ꯑꯁꯤ ꯙꯅꯤꯌꯥꯅꯤ, ꯃꯃꯥꯡꯗ ꯑꯩꯅ ꯊꯥꯈꯤꯕ ꯙꯅꯤꯌꯥꯗꯨꯗꯤ ꯄꯥꯝꯕꯤ ꯍꯧꯔꯛꯇ꯭ꯔꯦꯅꯀꯣ꯫ ꯑꯁꯤ ꯑꯃꯨꯛ ꯊꯥꯒꯅꯦꯕ꯫ ꯑꯁꯤꯅ ꯍꯜꯗꯤ, ꯍꯜꯗꯤꯁꯦ ꯑꯩꯅ 500 ꯒ꯭ꯔꯥꯝꯈꯛ ꯂꯩꯔꯛꯑꯦ꯫ ꯑꯁꯤꯗ ꯊꯥꯎꯁꯦ ꯑꯩ ꯔꯥꯅꯤꯗꯣ ꯆꯥꯕꯅꯦꯕꯀꯣ꯫ ꯔꯥꯅꯤꯗꯣ ꯉꯔꯥꯡ ꯂꯩꯔꯝꯗ꯭ꯔꯦ, ꯑꯗꯨꯅ ꯑꯣꯂꯤꯒꯣ ꯑꯣꯏꯅ ꯂꯩꯔꯛꯑꯦ꯫ ꯑꯗꯩ ꯑꯁꯤꯅ ꯄꯥꯁꯄꯨꯔꯟ, ꯄꯥꯁꯄꯨꯔꯟꯗꯤ ꯑꯅꯤꯈꯛ ꯄꯨꯔꯛꯑꯦ꯫ ꯑꯇꯩꯁꯨ ꯌꯥꯎꯔꯤ, ꯕꯦꯁꯣꯟ ꯀꯔꯤ ꯀꯔꯥꯡ꯫ ꯑꯗꯒꯤ ꯑꯁꯤꯗꯅ ꯃꯤꯛꯆꯔꯒꯤ ꯀꯩꯅꯣꯗ ꯍꯋꯥꯏꯗꯣ꯫ ꯑꯁꯤ ꯌꯥꯝ ꯍꯥꯎꯕꯅꯤ ꯃꯌꯥꯝ, ꯇꯥꯡꯗꯤ ꯌꯥꯝ ꯇꯥꯡꯉꯦ, ꯑꯗꯨꯒ ꯍꯥꯎꯗꯤ ꯌꯥꯝ ꯍꯥꯎꯋꯦ꯫ ꯑꯁꯤ ꯃꯤꯛꯆꯔꯒꯤ ꯍꯋꯥꯏꯀꯣ, ꯑꯁꯤꯁꯦ 80ꯔ ꯀꯩꯅꯣ ꯂꯧꯍꯧꯔꯦꯕ, 500 ꯒ꯭ꯔꯥꯝꯗ꯫ ꯁꯤꯗ 500 ꯒ꯭ꯔꯥꯝ ꯂꯩꯔꯦ꯫ ꯁꯤ 80ꯔ ꯀꯩꯅꯣꯝ ꯂꯧꯍꯧꯕꯅꯦꯕꯀꯣ꯫ ꯌꯥꯝ ꯇꯥꯡꯕꯅꯦ ꯑꯁꯤꯒꯤꯁꯦ, ꯍꯥꯎꯗꯤ ꯌꯥꯝ ꯍꯥꯎꯋꯦ꯫ ꯑꯗꯣ ꯍꯧꯖꯤꯛ ꯄꯥꯁꯄꯣꯔꯟꯁꯦ ꯂꯧꯊꯣꯛꯑꯅꯤ꯫ ꯄꯥꯁꯄꯣꯔꯟ ꯂꯩꯇ꯭ꯔꯦꯕꯀꯣ, ꯍꯤꯟꯖꯥꯡ ꯁꯣꯛꯄ ꯄꯥꯁꯄꯣꯔꯟ ꯂꯧꯊꯣꯛꯑꯅꯤ꯫ ꯌꯣꯠꯀꯤ ꯈꯥꯡꯁꯦ ꯑꯣꯏꯅ ꯇꯧꯔꯦ꯫ ꯍꯧꯖꯤꯛ ꯊꯥꯎ ꯍꯥꯞꯄꯦ꯫ ꯄꯥꯁꯄꯣꯔꯟ ꯍꯥꯟꯅ ꯍꯥꯞꯆꯤꯜꯂꯒꯦ꯫ ꯑꯗꯨꯒꯤ ꯃꯊꯪꯗ ꯆꯅꯝ ꯍꯥꯞꯆꯤꯜꯂꯦ꯫ ꯁꯤꯁꯦ ꯑꯃꯨꯛ ꯆꯝꯊꯣꯡ ꯇꯧꯔꯅꯦꯕ꯫ ꯑꯗꯣ ꯃꯌꯥꯝ ꯏꯁꯤꯡꯁꯦ ꯈꯤꯇꯪ ꯈꯤꯇꯪ ꯂꯥꯛꯏꯌꯦꯕꯀꯣ, ꯑꯗꯨ ꯏꯁꯤꯡ ꯂꯥꯛꯄꯁꯤꯗ ꯑꯩꯅ ꯁꯤ ꯆꯥꯁꯤꯜꯂꯦ꯫ ꯑꯁꯤ ꯇꯤꯡꯁꯤꯜꯂꯒ ꯊꯝꯕꯒꯤ ꯉꯥꯏꯍꯥꯛ ꯊꯝꯃꯝꯃꯅꯤ꯫ ꯌꯦꯡꯉꯣ, ꯑꯁꯤꯒꯤ ꯊꯕꯤꯁꯦ ꯂꯣꯀꯦꯜ ꯊꯕꯤꯅꯦꯕꯀꯣ, ꯁꯨꯒꯪꯅꯔꯤꯁꯦ ꯌꯦꯡꯉꯣ꯫ ꯑꯁꯤꯒꯤ ꯊꯕꯤꯁꯦ ꯌꯥꯝꯗ꯭ꯔꯥ? ꯀꯦꯖꯤ 1.5ꯅꯦꯕ ꯑꯩ ꯉꯔꯥꯡ ꯂꯧꯔꯛꯏꯗꯣ, ꯀꯦꯖꯤꯗꯅꯦ꯫ ꯊꯕꯤꯁꯦ ꯀꯦꯖꯤꯗ ꯂꯨꯄꯥ 50 ꯄꯤꯕꯅꯦꯕꯀꯣ꯫ ꯉꯔꯥꯡ ꯑꯩꯅ ꯇꯥꯎꯟꯗꯒꯤ ꯍꯜꯂꯛꯄꯗ ꯈꯔ ꯇꯥꯏꯃꯤꯡꯗꯨꯁꯨ ꯈꯔ ꯊꯦꯡꯈ꯭ꯔꯦꯅꯀꯣ꯫ ꯑꯗꯩꯗꯨꯒ ꯁꯤꯒꯤ ꯊꯕꯤꯁꯦ ꯀꯦꯖꯤꯗ ꯂꯨꯄꯥ 20ꯗ ꯄꯨꯔꯒ ꯂꯥꯛꯏꯕ꯫ ꯂꯨꯄꯥ 30ꯒꯤꯅꯦ ꯀꯦꯖꯤ 1.5 ꯄꯨꯔꯒ ꯂꯥꯛꯏꯕ꯫ ꯐꯗ꯭ꯔꯥ ꯃꯌꯥꯝꯁꯦ, ꯊꯕꯤꯁꯦ? ꯁꯤꯁꯦ ꯍꯩꯖꯤꯟꯈ꯭ꯔꯅꯤ ꯁꯤ꯫ ꯂꯥꯜ ꯃꯤꯔꯆ ꯄꯥꯎꯗꯔ ꯍꯥꯞꯄꯦ ꯃꯆꯨ ꯐꯖꯅꯕꯒꯤ꯫ ꯁꯤꯒꯤ ꯂꯥꯜ ꯃꯤꯔꯆꯁꯦ ꯈꯨꯇꯥꯡ ꯑꯃ꯫ ꯃꯌꯥꯝ, ꯑꯩꯒꯤ ꯏꯆꯥꯅꯨꯄꯤꯒꯤ ꯈꯣꯡꯒ꯭ꯔꯥꯎꯁꯦ ꯁꯥꯏꯖꯁꯦ 28 ꯂꯩꯔꯛꯀꯗꯕꯗꯣ ꯑꯩꯅ 30 ꯂꯩꯁꯜꯂꯦ ꯍꯥꯏꯕꯗ ꯃꯉꯣꯟꯗ ꯈꯔ ꯆꯥꯎꯔꯝꯃꯦ꯫ ꯑꯗꯨꯒ ꯑꯩꯅ ꯁꯤꯂꯥꯏ ꯇꯥꯏꯁꯟꯕꯤꯔꯦꯕ꯫ ꯁꯨꯃꯥꯏꯅ ꯇꯧꯅ ꯁꯤꯂꯥꯏꯁꯦ ꯇꯥꯏꯕꯤꯔꯦ ꯑꯣꯏꯖꯦꯠꯇ ꯈꯔ ꯈꯔ꯫ ꯏꯆꯥꯅꯨꯄꯤ, ꯏꯆꯥꯅꯨꯄꯥꯒ ꯃꯄꯥꯒ ꯆꯠꯈ꯭ꯔꯦ꯫ ꯉꯁꯤꯗꯤ ꯌꯥꯝꯅꯁꯨ ꯊꯦꯡꯉꯦꯕꯀꯣ꯫ ꯅꯨꯅꯨ! ꯅꯪ ꯑꯝꯇ ꯌꯦꯡꯒꯦꯅꯦ꯫ ꯗ꯭ꯔꯦꯁ ꯁꯦꯠꯂ ꯌꯦꯡꯍꯧꯗ꯭ꯔꯦ, ꯑꯝꯇ ꯌꯦꯡꯒꯦ꯫ ꯉꯁꯤ ꯃꯥꯒꯤ ꯕꯥꯔꯗꯦꯒꯤꯅꯦ, ꯁꯦꯂꯦꯕ꯭ꯔꯦꯠ ꯇꯧꯅꯤ ꯍꯥꯏ ꯁ꯭ꯀꯨꯜꯗ, ꯑꯗꯨꯅ ꯗ꯭ꯔꯦꯁ ꯁꯦꯠꯇꯉꯩꯒꯤ ꯆꯠꯂꯤꯕ꯫ ꯑꯗꯣ ꯃꯌꯥꯝ ꯌꯦꯡꯉꯨꯁꯦ, ꯄꯨꯡ 7:30 ꯍꯦꯜꯂꯦꯕꯀꯣ꯫ ꯌꯥꯝꯅ ꯊꯦꯡꯉꯦ ꯉꯁꯤꯁꯦꯀꯣ꯫ 7ꯀ 35ꯀꯤ ꯃꯅꯨꯡꯗ ꯒꯥꯔꯤ ꯂꯥꯛꯇꯣꯏꯅꯦꯕ꯫ ꯑꯗ ꯑꯩꯒꯤ ꯅꯨꯄꯥꯒꯤ ꯑꯣꯏꯔꯒꯗꯤ ꯊꯦꯡꯕ ꯍꯥꯏꯕ ꯂꯣꯏꯔꯕꯀꯣ꯫ ꯑꯗꯨꯅꯅꯦ꯫ ꯑꯗꯨꯒ ꯃꯌꯥꯝ, ꯑꯩꯒꯤꯁꯤꯒ ꯆꯥꯏꯔꯤꯕ ꯃꯌꯥꯝꯁꯤ ꯌꯦꯡꯉꯨꯁꯦ꯫ ꯑꯁꯤ ꯄꯨꯝꯅꯃꯛꯁꯦ ꯌꯦꯡꯉꯨ꯫ ꯀꯩꯅꯣ ꯇꯧꯕ, ꯏꯁꯤꯡ ꯑꯩꯅ ꯁꯣꯝꯗ ꯁꯣꯛꯄꯗꯒꯤꯅꯦ, ꯈꯔ ꯌꯥꯡꯕꯗꯅꯦ ꯏꯁꯤꯡ ꯂꯣꯏ ꯍꯩꯗꯣꯛꯈ꯭ꯔꯦꯕꯀꯣ꯫ ꯑꯗꯨꯒꯤꯗꯨꯁꯨ ꯇꯩꯊꯣꯛ ꯈꯣꯠꯇꯣꯛꯇꯅ ꯇꯧꯔꯝꯃꯤꯕꯅꯦꯀꯣ꯫ ꯑꯗꯨꯒ ꯑꯗꯨꯝ, ꯑꯗꯨ ꯑꯁꯤꯕꯨꯗꯤ ꯑꯩ ꯅꯨꯄꯥꯅꯁꯨ ꯆꯥꯎꯔꯥꯛꯄ ꯑꯃ ꯇꯧꯕꯤꯔꯝꯃꯦꯕꯀꯣ꯫ ꯑꯗꯒꯤ ꯍꯤꯟꯖꯥꯡꯗꯨꯅ ꯁꯤꯗ ꯂꯩꯔꯦ꯫ ꯍꯤꯟꯖꯥꯡꯒ ꯃꯣꯏ ꯂꯣꯏꯅ ꯄꯨꯅꯈ꯭ꯔꯦ꯫ ꯑꯗꯨꯒ ꯆꯝꯊꯣꯡꯗꯨꯗꯤ ꯇꯧꯗ꯭ꯔꯤꯑꯕ꯫ ꯆꯝꯊꯣꯡꯗꯨꯗꯤ ꯍꯣꯔꯦꯟ ꯉꯥꯏꯍꯥꯛ ꯂꯩꯔꯒ ꯇꯧꯔꯅꯤ꯫ ꯑꯍꯥꯟꯕꯗ ꯑꯩ ꯃꯌꯥꯝꯗ ꯀꯩꯅꯣꯝꯃ ꯍꯥꯏꯔꯝꯒꯦ꯫ ꯁꯤꯒꯤ ꯂꯤꯞꯁꯇꯤꯛꯁꯦ ꯌꯦꯡꯉꯣ, ꯑꯩꯅ ꯉꯔꯥꯡ ꯂꯩꯔꯛꯄꯗꯨꯅꯦꯕ꯫ ꯃꯆꯨꯁꯦ ꯈꯪꯄ꯭ꯔꯦꯛ ꯈꯪꯕ꯭ꯔꯥ? ꯉꯁꯪ ꯉꯥꯡꯕꯅꯤꯀꯣ ꯃꯆꯨꯁꯦ꯫ ꯑꯗꯣ ꯆꯥꯛ ꯇꯣꯛꯂꯛꯄꯗ ꯃꯆꯨꯁꯦ ꯂꯣꯏ ꯆꯥꯁꯟꯈꯤꯕ꯭ꯔꯥꯁꯨ ꯈꯪꯄꯣꯟꯇꯦꯕ꯫ ꯑꯗꯣ ꯃꯌꯥꯝ, ꯑꯁꯤꯒꯤꯁꯦ ꯉꯥ ꯊꯣꯡꯕꯗꯨꯅꯦꯕꯀꯣ꯫ ꯉꯥ ꯊꯣꯡꯕꯗ ꯑꯩꯅ ꯃꯔꯨꯝ ꯑꯃ ꯂꯧꯔꯦ, ꯉꯥ ꯃꯇꯨꯝ ꯑꯃ ꯂꯧꯔꯦꯕꯀꯣ꯫ ꯑꯗꯣ ꯑꯩ ꯆꯥꯕ ꯉꯝꯒꯗ꯭ꯔꯥ ꯉꯝꯃꯣꯏꯗ꯭ꯔꯗꯤ ꯈꯪꯗꯦ꯫ ꯑꯗꯨꯗꯒꯤ ꯁꯤꯗꯅ ꯆꯝꯊꯣꯡ ꯂꯩꯔꯦ꯫ ꯑꯗꯣ ꯃꯌꯥꯝ ꯂꯥꯟꯅ ꯈꯟꯕꯤꯒꯅꯨ, ꯑꯩꯒꯤ ꯉꯁꯤꯒꯤ ꯈꯨꯊꯣꯡꯗꯣ ꯑꯩꯅ ꯑꯗꯨꯝꯅꯦ, ꯑꯗꯨꯝ ꯏꯁꯥꯗ ꯈꯤꯇꯪ ꯆꯤꯡꯅꯕ ꯂꯩꯕ, ꯑꯗꯨꯒꯅꯦ, ꯅꯣꯔꯃꯦꯜꯕꯨꯗꯤ ꯍꯥꯏꯔꯕꯅꯦꯕꯀꯣ ꯑꯩꯁꯦ, ꯑꯗꯨꯒ ꯑꯩꯅ ꯈꯤꯇꯪ ꯆꯤꯡꯅꯕ ꯂꯩꯕ, ꯑꯗꯨꯒ ꯑꯗꯨꯃꯥꯏꯅ ꯇꯧꯅ ꯕꯣꯏꯜ ꯇꯧꯊꯣꯛꯑꯒ ꯍꯥꯟꯅ ꯑꯥꯂꯨꯁꯦ ꯊꯨꯝꯃꯤ ꯍꯥꯏꯅꯗ꯭ꯔꯅꯦ? ꯑꯥꯂꯨꯒꯤ ꯊꯨꯝꯕꯒꯤ ꯆꯥꯡꯗꯣ ꯍꯥꯟꯅ ꯂꯧꯊꯣꯛꯈ꯭ꯔꯒ ꯀꯣꯟꯅꯗ ꯑꯃꯨꯛ ꯆꯥꯝꯊꯣꯛꯑꯒ ꯑꯃꯨꯛ ꯊꯣꯡꯕꯅꯦꯕꯀꯣ꯫ ꯑꯗꯨꯝ ꯈꯤꯇꯪ ꯍꯛꯆꯥꯡꯗ ꯀꯩꯅꯣ ꯇꯧꯕꯒꯤ, ꯍꯥꯏꯗꯤ ꯆꯤꯡꯅꯕꯗꯣ ꯂꯩꯕ, ꯑꯗꯨꯒꯅꯦ, ꯈꯤꯇꯪ ꯃꯥ ꯐꯒꯗ꯭ꯔꯥ ꯍꯥꯏꯅ ꯈꯜꯂꯒ ꯇꯧꯕꯅꯦꯕꯀꯣ꯫ ꯑꯗꯣ ꯃꯌꯥꯝ, ꯑꯩꯁꯦꯀꯣ, ꯉꯁꯤ ꯅꯣꯡꯉꯥꯜꯂꯛꯄꯗꯒꯤꯅꯦ ꯆꯥꯛ ꯆꯥꯗ꯭ꯔꯤꯑꯕꯀꯣ꯫ ꯊꯕꯛꯁꯨ ꯌꯥꯝ ꯀꯟꯈ꯭ꯔꯦ ꯉꯁꯤꯁꯦ꯫ ꯍꯟꯗꯛ ꯅꯣꯡ ꯅꯤꯅꯤꯁꯦ ꯇꯥꯎꯟꯗꯁꯨ ꯆꯠꯊꯣꯛ ꯆꯠꯁꯤꯟ ꯇꯧꯔꯦ, ꯑꯗꯨꯒꯤ ꯃꯊꯪꯗꯁꯨ ꯇꯔꯄꯣꯟ ꯀꯔꯤ ꯀꯔꯥ ꯆꯠꯄ ꯈꯣꯠꯄ ꯇꯧꯕꯗꯅꯦ ꯊꯕꯛꯁꯦ ꯌꯥꯝ ꯀꯜꯂꯦꯕꯀꯣ꯫ ꯑꯗꯨꯅ ꯍꯧꯖꯤꯛꯁꯦ ꯄꯨꯡ 1 ꯇꯥꯈꯤꯗꯣꯔꯦ꯫ ꯄꯨꯡ 1 ꯇꯥꯈꯤꯗꯣꯔꯦ꯫ ꯆꯥꯛꯁꯨ ꯂꯥꯝꯕꯅ ꯂꯣꯏꯔꯦ꯫ ꯑꯉꯥꯡꯗꯤ ꯍꯣꯔꯦꯟ ꯄꯨꯡ 3, 2:30 ꯍꯦꯜꯂꯛꯄꯩ ꯑꯗꯨꯋꯥꯏꯗꯨꯒ ꯂꯥꯛꯇꯣꯏꯅꯦꯕ꯫ ꯑꯗꯣ ꯑꯩ ꯑꯉꯥꯡ ꯉꯥꯏꯔꯔꯣꯏ, ꯑꯩ ꯍꯥꯟꯅ ꯆꯥꯔꯅꯦꯕꯀꯣ꯫ ꯑꯗꯨꯒꯤꯁꯨ ꯃꯊꯛꯇ ꯑꯩꯒꯤꯁꯨ MOAꯗꯒꯤ ꯗꯦꯂꯤꯚꯔꯤ ꯑꯃ ꯂꯥꯛꯀꯅꯦꯕꯀꯣ꯫ ꯑꯗꯨꯒꯤꯁꯨ ꯑꯩ ꯃꯄꯥꯟꯗ ꯊꯣꯛꯇꯅ ꯉꯥꯏꯔꯨꯕꯒꯤ ꯃꯊꯧ ꯇꯥꯅꯤ꯫ ꯑꯗꯩ ORSꯁꯨ ꯈꯔ ꯂꯧꯔꯨꯒꯦ ꯍꯥꯏꯅ ꯇꯧꯔꯤꯅꯦꯕ꯫ ꯊꯕꯛꯁꯦ ꯈꯔ ꯌꯥꯝꯃꯦꯕ, ꯑꯗꯨꯅ ꯑꯩꯅ ꯆꯥꯛꯁꯦ ꯆꯥꯊꯣꯛꯑꯒꯦ ꯍꯥꯏꯅ ꯇꯧꯔꯤꯅꯦꯕ꯫ ꯄꯥꯔꯄꯜ ꯀꯂꯔꯒꯤ ꯂꯤꯞꯁꯇꯤꯛꯁꯦ ꯌꯥꯝ ꯊꯤꯅ ꯄꯥꯝꯃꯦꯕ, ꯑꯗꯣ ꯄꯥꯔꯄꯜ ꯀꯂꯔꯁꯦ ꯐꯪꯗꯦ꯫ ꯑꯩꯅ ꯑꯃ ꯑꯣꯔꯗꯔ ꯇꯧꯔꯤꯑꯕꯀꯣ, ꯄꯥꯔꯄꯜ ꯀꯂꯔꯅꯤ ꯍꯥꯏꯅ ꯇꯧꯔꯒꯅꯦ, ꯌꯥꯝ ꯐꯖꯗꯕ ꯃꯆꯨ꯫ ꯄꯥꯔꯄꯜ ꯀꯂꯔꯅꯦ ꯍꯥꯏꯅ ꯑꯩꯅ ꯇꯧꯔꯤꯅꯦꯕꯀꯣ꯫ ꯑꯗꯣ ꯃꯣꯏꯒꯤ ꯄꯤꯛꯆꯔ ꯌꯦꯛꯄꯗꯨꯒꯗꯤꯅꯦ ꯌꯥꯝ ꯊꯤꯅ ꯐꯖꯩꯌꯦꯕ, ꯑꯗꯨꯒ ꯂꯥꯛꯄ ꯃꯇꯝꯗꯗꯤ ꯁꯨꯃꯥꯏꯅ ꯇꯧ ꯂꯥꯛꯑꯦ꯫ ꯑꯣꯅꯤꯡꯕꯅ ꯃꯆꯨꯁꯦ ꯑꯃꯐꯥꯎ ꯊꯥꯗ꯭ꯔꯦ꯫ ꯑꯗꯨ ꯃꯌꯥꯝ ꯆꯥꯛ ꯆꯥꯕ ꯍꯧꯔꯒꯦꯕ꯫ ꯆꯥꯛꯀꯁꯦ ꯏꯆꯥ ꯆꯥꯅꯤꯡꯗꯦ, ꯊꯕꯛꯇꯣ ꯈꯔ ꯋꯥꯔꯕꯅꯤꯅꯅꯦ ꯉꯁꯤꯅꯦ꯫ ꯑꯩ ꯀꯤ ꯀꯤꯅ ꯆꯥꯗꯣꯏꯅꯤꯀꯣ, ꯑꯩ ꯂꯤꯞꯁꯇꯤꯛꯁꯦ ꯀꯣꯛꯈꯤꯕ꯭ꯔꯥ ꯈꯪꯗꯦ꯫ ꯍꯣꯜꯁꯦ ꯐꯃꯨꯡꯁꯦ ꯁꯨꯝ ꯆꯥꯔꯛꯏꯅꯦꯕ, ꯀꯨꯏꯔꯕ ꯐꯃꯨꯡ꯫ ꯑꯩꯒꯤ ꯅꯨꯄꯥꯗꯒꯤꯅꯦ ꯃꯉꯣꯟꯗꯒꯤ ꯍꯦꯟꯅ ꯍꯟꯕ ꯐꯃꯨꯡꯅꯤ꯫ ꯆꯍꯤ 35, 30, 40 ꯃꯌꯥ ꯁꯨꯔꯕ ꯐꯃꯨꯡꯅꯤ꯫ ꯑꯩꯒꯤ ꯐꯃꯨꯡ ꯅꯠꯇꯦꯕ, ꯑꯩꯈꯣꯏꯒꯤ ꯑꯩ ꯅꯨꯄꯥꯒꯤ ꯌꯨꯝꯗ ꯍꯥꯟꯅ ꯂꯣꯏ ꯂꯩꯔꯝꯕ ꯐꯃꯨꯡꯅꯦꯕ꯫ ꯑꯗꯣ ꯑꯩꯈꯣꯏꯅ ꯔꯦꯟꯗ ꯊꯣꯛꯂꯛꯄ ꯃꯇꯝꯗꯅꯦ, ꯁꯤ ꯐꯃꯨꯡꯁꯦ ꯁꯤꯡꯒꯜꯅꯦ ꯍꯥꯏꯅ ꯄꯨꯔ ꯂꯥꯛꯄꯅꯦꯕ꯫ ꯕꯖꯥꯔ ꯊꯣꯛꯎꯁꯤꯔꯥ ꯍꯥꯏꯅ ꯈꯜꯂꯤꯅꯦ꯫ MOAꯁꯨ ꯄꯣꯠ ꯂꯥꯛꯀꯅꯦꯕ, MOAꯗꯒꯤꯅꯦ꯫ ꯑꯗꯨꯁꯨ ꯉꯥꯏꯁꯤꯔꯥ ꯅꯠꯇ꯭ꯔꯒ ꯕꯖꯥꯔ ꯊꯣꯛꯎꯁꯤꯔꯥ? ꯑꯩ ꯕꯖꯥꯔ ꯊꯣꯛꯑꯗꯤ ꯑꯃꯨꯛ ꯑꯗꯨ ꯑꯃꯨꯛ ꯂꯥꯛꯄ ꯐꯪꯅꯔꯔꯣꯏꯕ꯫ ꯉꯔꯥꯡꯗꯣ ꯐꯣꯟ ꯇꯧꯔꯝꯃꯦ, ꯑꯩ ꯐꯪꯅꯍꯧꯗ꯭ꯔꯦꯕ꯫ ꯑꯗꯨꯅ ꯐꯥꯔꯁꯇꯅꯦ ꯄꯣꯠꯇꯣ ꯍꯥꯟꯅ ꯂꯧꯔꯁꯤꯀꯣ꯫ ꯑꯗꯨꯏ ꯃꯊꯪꯗ ꯑꯉꯥꯡꯒꯤ ꯁ꯭ꯀꯨꯜꯒꯤ ꯇꯥꯏꯃꯤꯡ ꯌꯦꯡꯉꯒꯅꯦ ꯕꯖꯥꯔ ꯊꯣꯛꯎꯁꯤ꯫ ꯗꯨꯀꯥꯟꯗ ORS ꯈꯔ, ꯑꯇꯩ ꯑꯗꯨꯝ ꯀꯩꯀꯩ ꯂꯧꯕ ꯌꯥꯕ ꯂꯧꯔꯁꯤꯀꯣ꯫ ꯑꯗꯨ ꯃꯌꯥꯝ ꯉꯥꯏꯍꯥꯛ ꯂꯩꯔ ꯊꯦꯡꯅꯔꯁꯤꯀꯣ꯫ ꯑꯗꯣ ꯃꯌꯥꯝ, ꯑꯩꯒꯤ ꯑꯦꯝꯋꯦꯗꯒꯤ ꯄꯣꯠ ꯂꯥꯛꯑꯦ꯫ ꯁꯦ, ꯑꯩ ꯍꯥꯡꯉꯒ ꯌꯦꯡꯍꯜꯂꯛꯀꯦ ꯀꯔꯤ ꯄꯣꯠꯅꯣ ꯍꯥꯏꯗꯣ꯫ ꯑꯦꯝꯋꯦꯁꯦ ꯑꯩ ꯍꯥꯟꯅ ꯑꯦꯝꯋꯦ ꯁꯨꯔꯝꯃꯦꯕꯀꯣ, ꯑꯗꯨꯒ ꯉꯥꯏꯍꯥꯛ ꯀꯨꯏꯅ ꯊꯥꯗꯣꯛꯎꯔꯦ꯫ ꯊꯥꯗꯣꯛꯄꯗꯒꯤ ꯉꯁꯤ ꯑꯃꯨꯛ ꯑꯍꯥꯟꯕ ꯑꯩ ꯑꯣꯔꯗꯔ ꯂꯧꯔꯤꯅꯦꯕ꯫ ꯌꯥꯝꯅꯗꯤ ꯐꯕ ꯄꯣꯠꯅꯦꯕ ꯑꯦꯝꯋꯦꯁꯦꯀꯣ꯫ ꯑꯗꯨ ꯁꯤ ꯀꯩꯅꯣꯁꯦ? ꯑꯗꯣ ꯃꯌꯥꯝ, ꯑꯩꯒꯤ ꯑꯁꯤꯒꯤ ꯆꯦꯁꯦ ꯌꯥꯎꯔꯝꯃꯦꯕꯀꯣ꯫ ꯑꯁꯤ ꯃꯅꯨꯡꯗꯅꯦ ꯑꯁꯤꯒꯤ ꯆꯦꯁꯦ ꯌꯥꯎꯔꯝꯃꯦ꯫ ꯑꯁꯤꯒꯤꯁꯦ ꯑꯩꯈꯣꯏꯒꯤ ꯆꯤꯡꯗꯣꯜ ꯂꯩꯀꯥꯏꯒꯤꯅꯦ, ꯅꯦꯇꯣꯟꯗꯣ ꯃꯣꯏ ꯌꯥꯎꯔꯤꯕꯀꯣ꯫ ꯑꯗꯣ ꯑꯩꯁꯨ ꯍꯥꯟꯅ ꯌꯥꯎꯔꯝꯃꯦ, ꯌꯥꯎꯔꯝꯕꯗꯣ ꯑꯩꯅ ꯊꯥꯗꯣꯛꯈ꯭ꯔꯕꯅꯦꯕꯀꯣ꯫ ꯑꯗꯨꯒ ꯑꯃꯨꯛꯀ ꯑꯃꯨꯛ ꯑꯩꯅ ꯑꯁꯤꯒꯤ ꯄꯣꯠꯁꯦ ꯑꯣꯔꯗꯔ ꯇꯧꯕꯅꯦꯕ꯫ ꯑꯗꯣ ꯑꯁꯤꯒꯤꯁꯦ ꯑꯩꯈꯣꯏ ꯅꯦꯇꯣꯟꯒꯤ ꯁꯥꯏꯠꯇꯒꯤꯀꯣ, ꯅꯦꯇꯣꯟꯗ ꯑꯩꯅ ꯄꯣꯠꯁꯦ ꯀꯛꯍꯜꯂꯒ ꯑꯗꯣ ꯑꯩꯒꯤ ꯑꯦꯗ꯭ꯔꯦꯁꯁꯤꯒ ꯊꯥꯍꯜꯂꯛꯄꯅꯦꯕ꯫ ꯃꯣꯏꯗꯤ ꯌꯥꯎꯕꯅꯤꯅ ꯃꯣꯏꯒꯤ ꯃꯃꯜꯗꯤ ꯃꯣꯏꯒꯤ ꯑꯃꯈꯛ ꯍꯥꯏꯅꯗ꯭ꯔꯅꯦ, ꯃꯃꯜ ꯑꯇꯥꯕꯤ ꯃꯃꯜꯗꯣ, ꯃꯣꯏ ꯑꯌꯥꯎꯕ ꯀꯥꯡꯕꯨꯒꯤ ꯑꯇꯥꯕꯤ ꯃꯃꯜ ꯑꯃ ꯂꯩꯇ꯭ꯔꯅꯦ, ꯑꯗꯨꯒꯤ ꯃꯃꯜꯗꯣ ꯑꯗꯨꯝ ꯀꯛꯂꯛꯏꯅꯦꯕ꯫ ꯑꯗꯣ ꯃꯌꯥꯝꯁꯨ ꯑꯗꯨꯝ ꯄꯥꯝꯕ ꯌꯥꯎꯔꯒꯗꯤ ꯑꯗꯨꯝ ꯑꯩꯉꯣꯟꯗ ꯑꯗꯨꯝ ꯍꯥꯏꯕꯤꯔꯛꯑꯣ, ꯀꯃꯦꯟꯗ ꯑꯗꯨꯝ ꯍꯥꯏꯔꯛꯑꯣꯕ꯫ ꯑꯩ ꯀꯛꯑꯒ ꯅꯣꯏꯒꯤ ꯑꯦꯗ꯭ꯔꯦꯁꯇ ꯑꯗꯨꯝ ꯊꯥꯔꯛꯀꯦ꯫ ꯑꯗꯣ ꯑꯩꯅ ꯑꯣꯔꯗꯔ ꯇꯧꯔꯤꯁꯦ ꯒ꯭ꯂꯤꯁꯇꯔꯅꯦꯕꯀꯣ, ꯑꯇꯩ ꯌꯥꯎꯗꯦ꯫ ꯁꯦ ꯒ꯭ꯂꯤꯁꯇꯔ ꯑꯅꯤꯅꯦꯕ ꯑꯩꯅ ꯑꯣꯔꯗꯔ ꯇꯧꯔꯤꯁꯦ꯫ ꯑꯗꯣ ꯃꯌꯥꯝ, ꯒ꯭ꯂꯤꯁꯇꯔ ꯑꯃꯒꯤ ꯃꯃꯜꯁꯦ 283 ꯇꯥꯏꯌꯦꯕꯀꯣ꯫ ꯌꯥꯝ ꯆꯥꯎꯔꯦꯕ, 190 ꯒ꯭ꯔꯥꯝꯅꯤ꯫ ꯑꯗꯣ ꯑꯩꯅ 500ꯀ ꯄꯤꯈꯤꯕꯅꯦꯕ꯫ ꯑꯗꯨꯒ ꯑꯋꯥꯠꯄꯗꯨꯗꯤ ꯅꯦꯇꯣꯟꯅ ꯑꯗꯨꯝ ꯍꯥꯞꯄꯤꯔꯛꯑꯦ, ꯃꯣꯏꯒꯤ ꯀꯦꯔꯤꯡ ꯆꯥꯔꯖ ꯀꯔꯤ ꯀꯔꯥꯡꯒꯗꯣ ꯑꯗꯨꯗꯤ ꯑꯗꯨꯝ ꯃꯥꯅ ꯑꯗꯨꯝ ꯇꯧꯈ꯭ꯔꯦꯕꯀꯣ꯫ ꯑꯗꯣ ꯑꯩꯒꯤ ꯁꯕꯁꯀ꯭ꯔꯥꯏꯕꯔ, ꯑꯩꯒꯤ ꯚ꯭ꯌꯨꯋꯔꯁ ꯃꯔꯛꯇꯒꯤ ꯀꯅꯥꯒꯨꯝꯕꯅ ꯁꯤꯒꯨꯝꯕ ꯑꯦꯝꯋꯦꯒꯤ ꯄ꯭ꯔꯗꯛꯁꯤꯗꯤ ꯐꯕꯅꯦꯕꯀꯣ꯫ ꯑꯦꯝꯋꯦꯒꯤ ꯄ꯭ꯔꯗꯛꯁꯦ ꯁꯤꯖꯤꯟꯅꯕ ꯄꯥꯝꯃꯒꯗꯤ ꯑꯩꯉꯣꯟꯗ ꯑꯗꯨꯝ ꯇꯥꯛꯄꯤꯔꯛꯑꯣ, ꯑꯩꯒꯤ ꯀꯃꯦꯟ ꯕꯣꯛꯁꯇ ꯑꯗꯨꯝ ꯏꯕꯤꯔꯛꯑꯣ꯫ ꯑꯗꯨꯒ ꯑꯩꯈꯣꯏ ꯅꯦꯇꯣꯟꯗ ꯑꯗꯨꯝ ꯍꯥꯏꯈꯤꯒꯦꯕꯀꯣ꯫ ꯑꯗꯨꯒ ꯃꯥꯅ ꯑꯗꯨꯝ ꯅꯪꯒꯤ ꯑꯦꯗ꯭ꯔꯦꯁꯇ ꯑꯗꯨꯝ ꯊꯥꯖꯔꯛꯑꯅꯦꯕꯀꯣ꯫ ꯑꯗꯣ ꯒ꯭ꯂꯤꯁꯇꯔꯁꯤꯒꯤ ꯀꯥꯟꯅꯕꯁꯦꯅꯦ, ꯑꯩꯅ ꯁꯤꯖꯤꯟꯅꯔꯝꯅ ꯑꯩꯅ ꯈꯪꯉꯕꯅꯦꯕ꯫ ꯒ꯭ꯂꯤꯁꯇꯔꯁꯦ ꯌꯥꯝꯅ ꯐꯕꯅꯦꯕꯀꯣ꯫ ꯑꯩꯈꯣꯏ ꯃꯌꯥ ꯏ ꯊꯣꯛꯄ ꯂꯩꯇ꯭ꯔꯅꯦ, ꯑꯉꯥꯡꯒꯤꯁꯨ ꯑꯍꯟꯒꯤꯁꯨ ꯑꯗꯨꯝ ꯃꯌꯥ ꯃꯔꯛ ꯃꯔꯛꯇ ꯕ꯭ꯔꯨꯁ ꯈꯔ ꯇꯛꯑꯒ ꯈꯔ ꯅꯠꯇ꯭ꯔꯒꯁꯨ ꯃꯔꯛ ꯁꯔꯛꯇꯁꯨ ꯑꯗꯨꯝ ꯏ ꯊꯣꯛꯂꯛꯄ ꯂꯩꯇ꯭ꯔꯅꯦ, ꯑꯗꯨꯒꯨꯝꯕꯗ ꯒ꯭ꯂꯤꯁꯇꯔꯁꯦ ꯁꯤꯖꯤꯟꯅꯔꯒ ꯌꯥꯝ ꯐꯕꯅꯦꯕꯀꯣ꯫ ꯐꯕꯅꯦ, ꯑꯗꯨꯝ ꯈꯔꯅꯤ ꯁꯤꯖꯤꯟꯅꯕꯗ ꯐꯕꯅꯦ꯫ ꯁꯤꯒ ꯂꯩꯔꯦ ꯒ꯭ꯂꯤꯁꯇꯔꯗꯣ꯫ ꯒ꯭ꯂꯤꯁꯇꯔꯒꯤ ꯃꯅꯝꯁꯦ ꯁꯦꯟꯇꯔ ꯐ꯭ꯔꯦꯁ ꯃꯅꯝ ꯅꯝꯃꯦ꯫ ꯃꯥꯒꯤ ꯀꯂꯔꯁꯤꯁꯨꯅꯦ, ꯁꯦ꯫ ꯃꯥꯒꯤ ꯀꯂꯔꯁꯤꯁꯨ ꯁꯦꯟꯇꯔ ꯐ꯭ꯔꯦꯁ ꯀꯂꯔꯅꯦꯕ꯫ ꯃꯅꯝꯁꯨ ꯁꯦꯟꯇꯔ ꯐ꯭ꯔꯦꯁ ꯃꯅꯝ ꯅꯝꯃꯦ꯫ ꯆꯥꯅꯤꯡꯉꯤ꯫ ꯃꯌꯥꯝ ꯑꯉꯥꯡꯁꯤꯡ ꯂꯥꯛꯑꯦꯕꯀꯣ, ꯏꯆꯥꯁꯤꯡ ꯂꯥꯛꯑꯦ, ꯑꯗꯨꯒ ꯑꯩ ꯃꯣꯏꯒ ꯂꯣꯏꯅꯅ ꯑꯃꯨꯛ ꯆꯥꯛ ꯆꯥꯔꯤꯕ꯫ ꯌꯦꯡꯉꯣ, ꯆꯣꯀ꯭ꯂꯦꯠꯁꯦ ꯁꯤꯡꯈꯛ ꯂꯦꯝꯃꯩꯌꯦꯕꯀꯣ, ꯉꯔꯥꯡ ꯄꯨꯈꯤꯕꯗꯣ ꯑꯁꯤꯡꯈꯛ ꯂꯦꯝꯃꯦ꯫ ꯉꯔꯥꯡ ꯑꯩꯅ 50 ꯈꯛꯇꯤ ꯂꯧꯍꯧꯔꯕꯅꯦ, 50ꯈꯛ ꯂꯧꯍꯧꯔꯕꯅꯦꯕ꯫ ꯑꯗꯨꯒ ꯑꯁꯤꯡꯈꯛ ꯂꯦꯝꯃꯦ꯫ ꯑꯗꯨꯒ ꯃꯟꯁꯇꯨꯗꯤꯅꯦ, ꯂꯣꯏꯅ ꯂꯣꯏꯔꯦ꯫ ꯃꯥꯅ ꯀ꯭ꯂꯥꯁ 12ꯀꯤ ꯇꯤꯆꯔ ꯐꯥꯎꯕ ꯄꯤꯔꯨꯔꯦ ꯍꯥꯏꯅ ꯍꯥꯏꯔꯤꯕꯅꯦ꯫ ꯀ꯭ꯋꯥ ꯆꯥꯅꯤꯡꯕꯅ ꯂꯣꯏꯔꯦ꯫ ꯃꯥ ꯀ꯭ꯋꯥ ꯂꯩꯕꯤꯔꯛꯇ꯭ꯔꯦ꯫ ꯍꯧꯖꯤꯛ ꯀ꯭ꯋꯥꯀꯩꯊꯦꯜ ꯂꯩꯕ ꯆꯠꯇꯣꯔꯦ꯫ ꯍꯧꯖꯤꯛꯁꯦ ꯅꯨꯡꯗꯥꯡꯒꯤ ꯄꯨꯡ 10 ꯇꯥꯗꯣꯔꯦ꯫ ꯗꯨꯀꯥꯟ ꯊꯣꯡ ꯍꯥꯡꯈꯤꯗ꯭ꯔꯣ? ꯅꯠꯇꯦ, ꯑꯥꯒꯤꯗꯣ, ꯑꯣꯚꯔ ꯕ꯭ꯔꯤꯖꯀꯤꯗꯣ꯫ ꯍꯥ? ꯑꯩ ꯆꯠꯀꯦ꯫ ꯀ꯭ꯋꯥ ꯆꯥꯅꯤꯡꯕꯅ ꯂꯣꯏ ꯈꯥꯡꯕ ꯉꯝꯗ꯭ꯔꯦꯕ꯫ ꯆꯤꯀꯦꯟ ꯆꯥꯔꯗꯤ ꯀ꯭ꯋꯥ ꯆꯥꯅꯤꯡꯉꯦꯕ꯫ IPL꯫ ꯑꯗꯣ ꯃꯌꯥꯝ, ꯀꯩꯅꯣ ꯇꯧꯔꯦ, ꯌꯦꯟ ꯊꯣꯡꯕ ꯆꯥꯔꯨꯕꯒꯤ ꯀ꯭ꯋꯥ, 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 ꯀ꯭ꯋꯥ ꯍꯥꯏꯅ ꯉꯁꯥꯏꯗꯩ ꯅꯤꯡꯉꯥꯏ ꯇꯧꯔꯛꯄꯗꯅꯦ, ꯀ꯭ꯋꯥꯁꯤ ꯄꯨꯔꯒ ꯂꯥꯛꯑꯦ꯫ ꯀ꯭ꯋꯥꯁꯦ ꯂꯨꯄꯥ ꯀꯌꯥꯅꯣ, ꯅꯨꯄꯥ? 15ꯒꯤ? ꯁꯤ ꯀ꯭ꯋꯥ ꯄꯨꯔꯒ ꯂꯥꯛꯑꯦ꯫ ꯍꯤꯗꯥꯛ ꯃꯅꯥꯁꯨ ꯑꯩ ꯁꯨꯗ꯭ꯔꯦꯕꯀꯣ꯫ ꯁꯤ ꯂꯩ, ꯑꯗꯨ ꯍꯤꯗꯥꯛ ꯃꯅꯥ ꯌꯥꯎꯗ꯭ꯔꯦꯕꯀꯣ꯫ ꯍꯤꯗꯥꯛ ꯃꯅꯥ ꯁꯨꯔꯒ ꯑꯩ ꯀ꯭ꯋꯥ ꯆꯥꯅꯤꯡꯉꯦ ꯍꯥꯏꯅꯅꯦ꯫ ꯑꯗꯩ ꯄꯥꯟꯅꯁꯦ, ꯄꯥꯟꯅ ꯂꯨꯄꯥ 10ꯒꯤꯔꯣ? ꯂꯨꯄꯥ 5ꯒꯤꯒ ꯄꯨꯔꯒ ꯂꯥꯛꯑꯦ꯫ ꯁꯤ ꯑꯗꯣ ꯃꯌꯥꯝ ꯍꯧꯖꯤꯛ ꯀ꯭ꯋꯥ ꯈꯤꯇꯪ ꯆꯥꯔꯒꯦꯕ꯫ ꯆꯥꯗꯣꯏꯔꯣ ꯅꯪ ꯅꯨꯕ?